이어 란미샤 왕년 되비 난통 기비야 돼 따나우 이어 나짜 까이미다 신나비가다바 이타우당 아도 신나비로 까이미 하우직티 아이나 나온다 신나가다바 타우당 하이바 아마묵 레이트레 나하키 나타우당 하이바부 말렘 마시다 코이나 satuna awa na taraba kayagi mateng pangluro si lepun semgadabagi sarukti awangba chingdol asidagi lokha tamna chongthaduna thawai asi thakibana saruk chama hena phai 왕년 되비 Mathai Thainagi warini Africa gi lamdam amada yamna sukpa umang amakhak lera hairiba umang asi yamna sukpana maram oiraga kana amata mafamduda changba ngamlamde umang asida changkhiba singchanba miyoi kayasu hingna ama phau tholakhidi adubu yamna ngakpa amana sathi khraba umang asidagi masak matau changkhonba chung phiran chaba pakhang ama hek hek umang asidagi tholaklami hairiba pakhang asi yengbada awatpa amatta leiramde awuba singna hek yengbada nungsiba phawba saktam haibadu chelami adubu hairiba pakhang asi thengnaba mi singda walang amatta nganglamde mahak kanano haibasu kanamata da taklamde mabu thengnaruba khungi mi singna magi maramda karigumba amata khanglamde pakhang asina marak marakta umang adudagi tholaklaga thangnana laiba khunna duda hek hek changlammi angakpa sakhangdaba pakhang asigi sawong sada urubuda maga naksinnaba pamlabasu magi wa amatta ngangandaba mataw aduda magi manakta changsinba ngamlamde asumna thoo haibaduni nongma khunna aduda laiba emani koba laisabi amana mahakki mamanabiga khunna adudagi tholakpada sakhangdaba nupa aduga kok hek thengnarami emani di sakhangdaba pakhang adugi sumhatpa ngamba maithong sawong sada madubu urubda madi pungau ngaukhirami adubu pakhang adugi manakta changsinduna wari sabadi ngamlamde asum tauna pakhang aduda wahai ama phawba haiba ngamdana pakhang aduna umang romda amuk hankhibadu yengduna leihorami pakhang aduna chatkrabada emani di pakhang adubu urubdagi pungau ngaukre sakhangdaba pakhang aduga unaduna wari watai sabada mahaki mateng pangbiu haiduna magi mamanabida haijarami emani gi wahai du tabada mamanabi aduna masak sukhangdaba khun adudagi sunattaba lamlanba pakhang aduda ngaurunu kona awafamda tajani haiduna laknarami adubu emani di mamanabi aduna haiba singadu phagini khandoktuna thoina khanjillamde asum tawduna pakhang aduna khun aduda lakpa khudingi emanina kuisen senarami mapukninggi wadi amatta phongba ngamdana pakhang aduna umanglomda changkhiba adu hek hek yengduna lehorami pakhang adugi matung inaduna chatkrage adubu matung inaduna chatringaida mahakka unaduna amuktang sakhang maikhang naningi haiduna mamanabi aduda imanina hairami adubu mamanabi aduna di mahakna hairibaduda yaramde sakhangdaba nupa aduda thajaba thamlunu magi maramda khalunu haiduna hairami mahakki chakri aduda khangba ngamdraduna mamanabi aduna emanina haibada yarami asum tauna emani amadi mahakki mamanabina sakhangdaba pakhang aduna umangdagi tholakpa ngairami nongmagi numitta mapa chana ruduna
ꯁꯛꯈꯪꯗꯕ ꯄꯥꯈꯪ ꯑꯗꯨ ꯎꯃꯪꯗꯒꯤ ꯑꯃꯨꯛ ꯊꯣꯛꯂꯛꯂꯝꯃꯤ꯫ ꯑꯦꯃꯥꯅꯤ ꯑꯃꯗꯤ ꯃꯃꯥꯟꯅꯕꯤꯗꯨꯅ ꯄꯥꯈꯪ ꯑꯗꯨꯒꯤ ꯃꯇꯨꯡ ꯏꯟꯅꯗꯨꯅ ꯂꯥꯛꯂꯝꯃꯤ꯫ ꯃꯍꯧꯁꯥꯒꯤ ꯃꯇꯧꯒꯨꯝ ꯄꯥꯈꯪ ꯑꯗꯨꯅ ꯈꯨꯟ ꯑꯗꯨꯗ ꯂꯩꯕ ꯌꯨꯝ ꯑꯗꯨꯗ ꯑꯃꯨꯛ ꯆꯪꯈꯤꯔꯝꯃꯤ꯫ ꯄꯥꯈꯪ ꯑꯗꯨꯅ ꯆꯠꯈ꯭ꯔꯕ ꯃꯇꯨꯡꯗ ꯑꯦꯃꯥꯅꯤ ꯑꯃꯗꯤ ꯃꯍꯥꯛꯀꯤ ꯃꯃꯥꯟꯅꯕꯤꯅ ꯄꯥꯈꯪ ꯑꯗꯨꯅ ꯆꯪꯂꯝꯕ ꯌꯨꯝ ꯑꯗꯨꯗ ꯆꯪꯗꯨꯅ ꯃꯍꯥꯛꯀꯤ ꯃꯔꯤ ꯃꯈꯣꯡ ꯍꯥꯡꯁꯤ ꯍꯥꯏꯗꯨꯅ ꯍꯥꯏꯅꯔꯝꯃꯤ꯫ ꯑꯗꯨꯕꯨ ꯃꯈꯣꯏꯅ ꯍꯦꯛ ꯆꯪꯁꯤꯜꯂꯨꯕꯒ ꯏꯃꯨꯡꯗꯨꯗꯒꯤ ꯌꯦꯡꯕꯗ ꯑꯀꯤꯕꯒꯤ ꯃꯁꯛ ꯑꯣꯏꯔꯕ ꯑꯍꯜ ꯑꯃꯅ ꯋꯥ ꯂꯥꯟ ꯑꯃꯠꯇ ꯉꯥꯡꯗꯅ ꯂꯩꯁꯥꯕꯤ ꯑꯅꯤꯗꯨꯗ ꯃꯨꯟꯅ ꯌꯦꯡꯗꯨꯅ ꯂꯩꯔꯝꯃꯤ꯫ ꯑꯍꯜ ꯑꯗꯨ ꯎꯔꯨꯕꯗꯒꯤ ꯂꯩꯁꯥꯕꯤ ꯑꯅꯤꯗꯨ ꯌꯥꯝꯅ ꯀꯤꯔꯝꯃꯤ꯫ ꯍꯥꯏꯔꯤꯕ ꯅꯨꯃꯤꯠ ꯑꯗꯨꯗꯒꯤ ꯑꯦꯃꯥꯅꯤꯒꯤ ꯃꯃꯥꯟꯅꯕꯤꯅ ꯃꯥꯒꯤ ꯃꯇꯦꯡ ꯄꯥꯡꯉꯨ ꯍꯥꯏꯕꯗ ꯌꯥꯈꯤꯗ꯭ꯔꯦ꯫ ꯑꯗꯨꯕꯨ ꯑꯦꯃꯥꯅꯤꯗꯤ ꯁꯛꯈꯪꯗꯕ ꯄꯥꯈꯪ ꯑꯗꯨꯕꯨ ꯀꯥꯎꯕ ꯂꯩꯔꯝꯗꯦ꯫ ꯅꯣꯡꯃꯒꯤ ꯅꯨꯃꯤꯠ ꯑꯃꯗ ꯑꯦꯃꯥꯅꯤꯅ ꯄꯥꯈꯪ ꯑꯗꯨꯒ ꯑꯃꯨꯛ ꯊꯦꯡꯅꯔꯝꯃꯤ꯫ ꯍꯦꯛ ꯊꯦꯡꯅꯕ ꯃꯤꯀꯨꯞ ꯑꯗꯨꯗ ꯑꯦꯃꯥꯅꯤꯅ ꯃꯍꯥꯛꯀꯤ ꯂꯩꯖꯕ ꯄꯥꯡꯒꯜ ꯐꯨꯗꯣꯛꯇꯨꯅ ꯄꯥꯈꯪ ꯑꯗꯨꯗ ꯃꯍꯥꯛꯄꯨ ꯅꯨꯡꯁꯤ ꯃꯥꯒꯤ ꯃꯇꯨꯡ ꯏꯟꯅꯔꯛꯂꯒꯦ ꯍꯥꯏꯗꯨꯅ ꯍꯥꯏꯖꯔꯝꯃꯤ꯫ ꯑꯍꯥꯟꯕꯗ ꯄꯥꯈꯪ ꯑꯗꯨ ꯈꯨꯝꯂꯝꯗꯦ꯫ ꯑꯗꯨꯕꯨ ꯑꯦꯃꯥꯅꯤꯅ ꯍꯟꯖꯤꯟ ꯍꯟꯖꯤꯟ ꯍꯥꯏꯔꯛꯄꯗꯒꯤ ꯄꯥꯈꯪ ꯑꯗꯨꯅ ꯅꯪ ꯑꯩꯒꯤ ꯇꯨꯡ ꯏꯟꯅꯔꯛꯀꯅꯨ ꯍꯥꯏꯗꯨꯅ ꯑꯦꯃꯥꯅꯤꯗ ꯍꯥꯏꯔꯝꯃꯤ꯫ ꯃꯍꯥꯛꯅ ꯑꯗꯨꯛ ꯀꯨꯏꯅ ꯉꯥꯏꯖꯔꯛꯂꯒ ꯄꯥꯈꯪ ꯑꯗꯨꯅ ꯏꯔꯥꯏ ꯂꯥꯏꯅ ꯍꯥꯏꯗꯣꯔꯛꯄꯗꯨꯗ ꯏꯃꯥꯅꯤ ꯃꯊ꯭ꯋꯥꯏ ꯁꯣꯛꯅ ꯅꯨꯡꯉꯥꯏꯔꯝꯗꯦ꯫ ꯄꯥꯈꯪ ꯑꯗꯨꯅ ꯍꯥꯏꯕ ꯇꯥꯗꯕ ꯃꯈꯩ ꯏꯃꯥꯅꯤꯅ ꯃꯍꯥꯛꯀꯤ ꯃꯇꯨꯡ ꯂꯦꯞꯇꯅ ꯏꯟꯅꯔꯛꯂꯝꯃꯤ꯫ ꯑꯁꯨꯝ ꯂꯥꯛꯄꯗ ꯁꯨꯛꯂꯕ ꯎꯃꯪ ꯑꯗꯨ ꯌꯧꯁꯤꯜꯂꯛꯂꯝꯃꯤ꯫ ꯄꯥꯈꯪ ꯑꯗꯨꯅ ꯏꯃꯥꯅꯤꯗ ꯑꯃꯨꯛꯀ ꯍꯥꯏꯔꯛꯏ, ꯅꯪꯅ ꯑꯩꯒꯤ ꯏꯇꯨꯡ ꯏꯟꯅꯔꯛꯂꯤꯁꯦ ꯐꯅꯗꯤ ꯁꯥꯡꯂꯦ꯫ ꯑꯩꯅ ꯑꯔꯣꯏꯕ ꯑꯣꯏꯅ ꯍꯥꯏꯔꯤꯁꯤꯅꯤ, ꯅꯪ ꯍꯟꯈ꯭ꯔꯣ, ꯆꯠꯂꯣ꯫ ꯑꯗꯨꯕꯨ ꯏꯃꯥꯅꯤꯗꯤ ꯄꯥꯈꯪ ꯑꯗꯨꯅ ꯍꯥꯏꯕꯗꯨ ꯇꯥꯔꯝꯗꯦ꯫ ꯑꯩꯅ ꯍꯥꯏꯕ ꯇꯥꯗ꯭ꯔꯕꯅꯤꯅ ꯐꯔꯦ, ꯅꯔꯥꯏꯕꯛꯀꯤꯅꯤ꯫ ꯍꯧꯖꯤꯛꯇꯤ ꯑꯩꯒꯤ ꯑꯁꯦꯡꯕ ꯁꯛꯇꯝ ꯎꯔꯅꯤ꯫ ꯃꯁꯤ ꯍꯥꯏꯔꯒ ꯄꯥꯈꯪ ꯑꯗꯨꯅ ꯀꯕꯣꯛ ꯀꯩ ꯃꯎꯟ ꯑꯃ ꯂꯧꯊꯣꯛꯇꯨꯅ ꯃꯁꯥꯗ ꯀꯨꯞꯁꯤꯟꯈꯤꯔꯝꯃꯤ꯫ ꯀꯕꯣꯛ ꯀꯩ ꯃꯎꯟ ꯑꯗꯨ ꯍꯦꯛ ꯀꯨꯞꯁꯤꯟꯕꯒ ꯈꯪꯍꯧꯗꯅ ꯑꯈꯥꯛ ꯑꯔꯥꯎꯒ ꯂꯣꯏꯅꯅ ꯄꯥꯈꯪ ꯑꯗꯨ ꯀꯕꯣꯛ ꯀꯩ ꯑꯣꯟꯈꯤꯔꯝꯃꯤ꯫ ꯏꯃꯥ! ꯀꯕꯣꯛ ꯀꯩ ꯑꯗꯨ ꯃꯁꯥꯅ ꯀꯩ ꯑꯣꯏꯖꯔꯕꯁꯨ ꯃꯀꯣꯛꯇꯤ ꯄꯥꯈꯪ ꯑꯗꯨꯒꯤ ꯃꯀꯣꯛ ꯄꯥꯜꯂꯝꯃꯤ꯫ ꯑꯀꯤꯕꯒꯤ ꯃꯁꯛ ꯑꯣꯏꯔꯕ ꯐꯤꯕꯝ ꯑꯗꯨ ꯎꯕꯗ ꯏꯃꯥꯅꯤ ꯑꯉꯛꯄ ꯐꯪꯅ ꯀꯤꯔꯝꯃꯤ꯫ ꯃꯍꯥꯛꯅ ꯈꯟꯖꯔꯨꯕ ꯅꯤꯡꯖꯔꯨꯕꯁꯤꯡ ꯑꯗꯨꯒꯤ ꯇꯥꯌꯣꯟꯅꯕꯗ ꯄꯥꯈꯪ ꯑꯗꯨꯅ ꯇꯧꯊꯣꯔꯛꯂꯤꯕ ꯃꯇꯧ ꯑꯗꯨ ꯎꯕꯗ ꯏꯃꯥꯅꯤ ꯉꯛꯄꯅ ꯈꯝ ꯊꯦꯡꯂꯝꯃꯤ꯫ ꯄꯥꯈꯪ ꯑꯗꯨꯅ ꯑꯣꯟꯕ ꯀꯩ ꯑꯗꯨꯅ ꯏꯃꯥꯅꯤꯔꯣꯝꯗ ꯑꯣꯟꯁꯤꯜꯂꯛꯂꯒ ꯆꯥꯒꯗꯕꯒꯤ ꯆꯣꯡꯁꯤꯜꯂꯛꯂꯝꯃꯤ꯫ ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯣ! ꯏꯃꯥꯅꯤꯅ ꯈꯣꯡꯂꯩ ꯊꯨꯅ ꯃꯊ꯭ꯋꯥꯏ ꯀꯟꯖꯅꯕ ꯎꯃꯪ ꯑꯗꯨꯗꯒꯤ ꯊꯣꯛꯇꯨꯅ ꯆꯦꯟꯈꯤꯔꯝꯃꯤ꯫ ꯀꯅꯥ ꯀꯅꯥ ꯂꯩꯒꯦ? ꯑꯃꯨꯛꯇ ꯀꯟꯕꯤꯌꯣ! ꯀꯕꯣꯛ ꯀꯩ ꯑꯗꯨꯅ ꯏꯃꯥꯅꯤꯗ ꯁꯔꯥꯛ ꯇꯝꯒꯗꯕꯒꯤ ꯑꯔꯣꯏꯕꯤ ꯊꯥꯗꯨꯅ ꯈꯣꯡꯖꯦꯜ ꯌꯥꯡꯅ ꯇꯥꯟꯅꯔꯝꯃꯤ꯫ ꯏꯃꯥ! ꯏꯃꯥꯅꯤꯁꯨ ꯃꯍꯥꯛꯀꯤ ꯃꯊ꯭ꯋꯥꯏꯇꯕꯨ ꯍꯤꯡꯂꯕꯗꯤ ꯍꯥꯏꯗꯨꯅ ꯃꯍꯥꯛꯀꯤ ꯑꯔꯩꯕ ꯊꯧꯅꯥ ꯐꯨꯗꯣꯛꯇꯨꯅ ꯀꯕꯣꯛ ꯀꯩ ꯑꯗꯨꯒꯤ ꯃꯥꯡ ꯊꯥꯅ ꯆꯦꯜꯂꯝꯃꯤ꯫ ꯀꯅꯥ ꯀꯅꯥ ꯂꯩꯒꯦ? ꯑꯃꯨꯛꯇ ꯀꯟꯕꯤꯌꯣ! ꯃꯇꯧ ꯑꯁꯨꯝꯅ ꯄꯥꯈꯪ ꯑꯗꯨꯅ ꯑꯣꯟꯕ ꯀꯕꯣꯛ ꯀꯩ ꯑꯗꯨꯅ ꯏꯃꯥꯅꯤꯕꯨ ꯌꯥꯝꯅ ꯁꯥꯡꯅ ꯇꯥꯟꯅꯔꯛꯂꯝꯃꯤ꯫ ꯇꯥꯏꯕꯪ ꯃꯤꯅ ꯑꯣꯟꯕ ꯀꯩ ꯑꯣꯏꯔꯨꯕꯅ ꯀꯕꯣꯛ ꯀꯩ ꯑꯗꯨ ꯑꯗꯨꯛ ꯍꯛꯅ ꯈꯣꯡꯖꯦꯜ ꯌꯥꯡꯕ ꯑꯣꯏꯔꯝꯗꯦ꯫ ꯑꯁꯨꯝꯅ ꯇꯥꯟꯅꯔꯛꯄꯗ ꯎꯃꯪ ꯑꯗꯨꯒꯤ ꯑꯔꯣꯏꯕ ꯁꯔꯨꯛ ꯑꯃ ꯌꯧꯁꯤꯜꯂꯛꯂꯝꯃꯤ꯫ ꯏꯃꯥꯅꯤꯅ ꯑꯁꯨꯝ ꯆꯦꯜꯂꯛꯄꯗ ꯇꯨꯔꯦꯟ ꯑꯃꯒꯤ ꯇꯣꯔꯕꯥꯟ ꯌꯧꯁꯤꯜꯂꯛꯂꯝꯃꯤ꯫ ꯊꯥꯞꯅ ꯂꯩꯁꯥꯕꯤ ꯑꯃꯕꯨ ꯀꯩꯖꯥꯎ ꯑꯃꯅ ꯁꯔꯥꯛ ꯇꯝꯒꯗꯕꯒꯤ ꯇꯥꯟꯅꯔꯛꯄꯗꯨ ꯇꯣꯔꯕꯥꯟ ꯑꯗꯨꯗ ꯍꯧꯕ ꯑꯍꯜ ꯑꯣꯏꯔꯕ ꯎ ꯑꯃꯅ ꯎꯔꯝꯃꯤ꯫ ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯣ! ꯑꯩ ꯅꯨꯄꯤ ꯃꯆꯥ ꯑꯁꯤꯒꯤ ꯃꯇꯦꯡ ꯇꯧꯗꯕ ꯌꯥꯗꯦ, ꯅꯠꯇ꯭ꯔꯕꯗꯤ ꯀꯩꯖꯥꯎ ꯑꯁꯤꯅ ꯁꯣꯏꯗꯅ ꯍꯥꯠꯇꯣꯛꯇꯨꯅ ꯆꯥꯊꯣꯛꯈꯤꯕ ꯇꯥꯔꯦ꯫ ꯑꯩ ꯅꯨꯄꯤ ꯃꯆꯥ ꯑꯁꯤꯒꯤ ꯃꯇꯦꯡ ꯄꯥꯡꯗꯕ ꯌꯥꯗꯦ ꯍꯥꯏꯅ ꯎꯖꯥꯎ ꯑꯗꯨꯅ ꯈꯜꯂꯝꯃꯤ꯫ ꯏꯃꯥꯅꯤꯅ ꯇꯣꯔꯕꯥꯟ ꯌꯧꯁꯤꯜꯂꯛꯄꯗ ꯎꯖꯥꯎ ꯑꯗꯨꯅ ꯃꯁꯥ ꯄꯨꯝꯕ ꯀꯣꯟꯊꯔꯛꯂꯝꯃꯤ ꯑꯗꯨꯒ ꯂꯥꯎꯔꯛꯂꯝꯃꯤ, ꯅꯨꯄꯤ ꯃꯆꯥ, ꯈꯣꯡꯂꯩ ꯊꯨꯅ ꯑꯩꯒꯤ ꯏꯊꯛꯇ ꯂꯥꯜꯂꯨ! ꯑꯃꯨꯛꯇ ꯀꯟꯕꯤꯌꯣ!
ꯑꯁꯨꯝ ꯇꯧꯅ ꯏꯃꯥꯅꯤ ꯂꯥꯜꯍꯜꯂꯕ ꯃꯇꯨꯡꯗ ꯎꯖꯥꯎ ꯑꯗꯨꯅ ꯃꯁꯥ ꯀꯣꯟꯊꯔꯝꯕꯗꯒꯤ ꯍꯧꯒꯠꯇꯨꯅ ꯀꯩꯖꯥꯎ ꯑꯗꯨ ꯂꯥꯜꯍꯜꯂꯝꯗꯦ꯫ ꯑꯁꯨꯝꯅ ꯑꯍꯜ ꯑꯣꯏꯔꯕ ꯎꯖꯥꯎ ꯑꯗꯨꯅ ꯏꯃꯥꯅꯤꯕꯨ ꯀꯩꯖꯥꯎ ꯑꯗꯨꯒꯤ ꯃꯈ꯭ꯌꯥꯠꯇꯒꯤ ꯀꯟꯕꯤꯔꯝꯃꯤ꯫ ꯃꯍꯥꯛꯅ ꯑꯗꯨꯛ ꯊꯋꯥꯏ ꯍꯛꯆꯥꯡ ꯌꯥꯎꯅ ꯅꯨꯡꯁꯤꯖꯔꯨꯕ ꯄꯥꯈꯪ ꯑꯗꯨꯅ ꯇꯧꯊꯣꯔꯛꯄ ꯃꯑꯣꯡ ꯑꯗꯨꯗ ꯏꯃꯥꯅꯤ ꯃꯊꯋꯥꯏ ꯁꯣꯛꯅ ꯅꯨꯡꯉꯥꯏꯔꯝꯗꯦ꯫ ꯆꯨꯝꯃꯤ, ꯑꯩꯅ ꯁꯣꯏꯕꯅꯤ꯫ ꯁꯛꯈꯪꯗꯕ ꯄꯥꯈꯪ ꯑꯗꯨꯗ ꯊꯥꯖꯕ ꯊꯝꯂꯨꯕ ꯑꯩꯒꯤ ꯏꯔꯥꯜꯅꯤ ꯈꯟꯗꯨꯅ ꯏꯃꯥꯅꯤ ꯃꯌꯨꯝꯂꯣꯝꯗ ꯍꯜꯂꯛꯂꯝꯃꯤ꯫